ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ ꯕꯣꯒꯦꯜꯗꯣ ꯉꯥꯏꯍꯥꯛꯇꯪ ꯋꯥꯈꯜ ꯈꯜꯂꯤ ꯀꯔꯤꯅꯣꯗ ꯍꯧꯖꯤꯛꯇ ꯁ꯭ꯋꯥꯏꯗ ꯂꯩꯍꯧꯕꯗꯥꯏꯅꯦ ꯁ꯭ꯋꯥꯏꯁꯤ ꯃꯥꯅ ꯆꯠꯂꯝꯃꯒꯁꯨ ꯑꯁ꯭ꯋꯥꯏꯗ ꯀꯩꯗ ꯆꯠꯄ ꯎꯒꯗꯕꯅꯤ ꯑꯩꯅ ꯂꯩꯊꯣꯛꯈꯤꯕꯗꯨ ꯀꯨꯏꯗ꯭ꯔꯤꯕꯅꯤ ꯀꯃꯥꯏ ꯇꯧꯔꯤꯕꯖꯥꯠꯅꯣ ꯋꯥꯈꯜ ꯈꯜꯂꯒ ꯂꯩꯔꯤꯉꯩ ꯈꯪꯍꯧꯗꯅ ꯊꯣꯡꯕꯥꯜ ꯂꯨꯛꯄꯥꯟꯗ ꯀꯔꯤꯅꯣ ꯈꯔ ꯆꯥꯔꯒ ꯂꯩꯔꯝꯕ ꯍꯨꯏꯁꯤꯡꯗꯣ ꯕꯣꯒꯦꯜꯗ ꯑꯣꯟꯁꯤꯟꯗꯨꯅ ꯌꯥꯝꯅ ꯀꯟꯅ ꯒꯧ ꯒꯧ ꯈꯣꯡꯖꯤꯜꯂꯛꯏ ꯕꯣꯒꯦꯜꯗꯣ ꯈꯪꯄ꯭ꯔꯦꯛ ꯈꯪꯗꯨꯅ ꯑꯩ ꯈꯪꯉꯤꯅꯤ ꯃꯁꯤ ꯍꯨꯏꯁꯤꯡꯁꯤꯗꯤ ꯑꯁꯨꯝꯅ ꯍꯥꯏꯔꯒ ꯃꯍꯥꯛ ꯃꯃꯥꯏ ꯃꯃꯤꯠ ꯁꯠ ꯇꯥꯊꯣꯛꯂꯦ ꯑꯗꯨꯒ ꯄꯔꯄꯔ ꯂꯣꯏꯁꯤꯜꯂꯗꯨꯅ ꯀꯩꯅꯣꯝꯃꯅꯤ ꯉꯁꯤꯒꯤꯁꯤꯗꯤ ꯍꯥꯏꯗꯨꯅ ꯃꯍꯥꯛ ꯄꯔꯄꯔ ꯂꯣꯏꯁꯤꯜꯂꯒ ꯊꯣꯛꯈꯤ ꯃꯍꯥꯛꯅ ꯑꯗꯨꯝꯅ ꯃꯄꯥꯟꯂꯣꯝꯗ ꯄꯔꯞ ꯊꯣꯛꯂꯛꯄ ꯃꯇꯝꯗ ꯇꯨꯡꯂꯣꯝꯗꯒꯤ ꯀꯅꯥꯒꯨꯝꯕ ꯑꯃꯅ ꯉꯪꯕꯒꯤ ꯈꯣꯟꯖꯦꯜ ꯑꯃ ꯇꯥꯏ ꯕꯣꯒꯦꯜꯗꯣ ꯇꯨꯡꯗ ꯁꯩꯊꯣꯛꯇꯨꯅ ꯌꯦꯡꯉꯤ ꯑꯗꯨꯕꯨ ꯀꯅꯥꯁꯨ ꯂꯩꯔꯝꯗꯦ ꯃꯈꯣꯏꯒꯤ ꯌꯨꯝꯒꯤ ꯑꯀꯣꯏꯕꯁꯤꯕꯨ ꯂꯥꯏ ꯇꯤꯟ ꯚꯨꯠ ꯄꯦꯠꯀ ꯂꯩꯕ ꯖꯥꯠꯂꯥ ꯍꯥꯏꯗꯨꯅ ꯃꯈꯨꯠꯇ ꯂꯦꯋꯥ ꯑꯃ ꯁꯣꯜꯂꯒ ꯃꯁꯥꯗ ꯅꯥꯟꯊꯔꯒ ꯀꯔꯤ ꯁꯥꯎꯍꯨꯝ ꯂꯩꯕꯒꯦ ꯌꯦꯡꯉꯤ ꯁꯥꯎꯍꯨꯝꯒꯨꯝꯕ ꯑꯃꯠꯇ ꯐꯪꯂꯛꯇꯕꯗꯨꯗ ꯕꯣꯒꯦꯜ ꯑꯗꯨꯃꯛ ꯆꯠꯈ꯭ꯔꯦ ꯃꯁꯤꯒꯤ ꯃꯇꯨꯡ ꯍꯧꯖꯤꯛꯇꯤ ꯅꯨꯡꯊꯤꯜꯒꯤ ꯃꯇꯝ ꯌꯧꯔꯛꯂꯦ ꯕꯣꯒꯦꯜꯗꯣ ꯉꯁꯤꯁꯤ ꯃꯍꯥꯛꯅ ꯇꯧꯒꯦ ꯈꯟꯕ ꯊꯕꯛ ꯑꯃ ꯏꯀꯥꯎ ꯀꯥꯎꯕꯒꯨꯝ ꯇꯧꯔꯤ ꯃꯇꯝ ꯑꯗꯨꯗ ꯕꯣꯒꯦꯜꯅ ꯌꯥꯏꯐꯕꯤꯗꯣ ꯉꯔꯥꯡꯗꯤ ꯍꯣꯏ ꯂꯥꯎꯈ꯭ꯔꯕꯅꯤ ꯉꯁꯤꯒ ꯑꯃꯨꯛ ꯍꯟꯅ ꯂꯥꯛꯅꯒꯗꯧꯔꯤꯕꯅꯤ ꯃꯥꯕꯨ ꯑꯩꯅ ꯀꯔꯤ ꯇꯧꯕ ꯉꯝꯕꯒꯦ ꯍꯥꯏꯕꯗꯣ ꯌꯦꯡꯍꯟꯒꯦ ꯈꯪꯒꯅꯤꯗ꯭ꯔꯥ ꯑꯗꯨꯝꯅ ꯋꯥꯈꯜ ꯈꯜꯂꯒ ꯁꯣꯝꯗ ꯕꯣꯒꯦꯜꯗꯤ ꯅꯨꯡꯗꯥꯡꯒꯤ ꯀꯔꯤ ꯇꯧꯒꯗꯕ ꯍꯥꯏꯕꯗꯣ ꯁꯦꯝ ꯁꯥꯕ ꯍꯧꯈ꯭ꯔꯦ ꯃꯇꯝ ꯑꯗꯨꯗ ꯆꯅꯨꯗꯣ ꯆꯥꯛꯁꯪꯗ ꯄꯔꯞ ꯂꯥꯛꯂꯒ ꯀꯔꯤꯒꯨꯝꯕ ꯑꯃ ꯀꯣꯛ ꯌꯥꯟꯕꯒꯤ ꯈꯣꯟꯖꯦꯜ ꯇꯥꯏ ꯕꯣꯒꯦꯜꯗꯣ ꯀꯅꯥꯅꯣꯅꯦ ꯅꯨꯡꯊꯤꯜ ꯅꯨꯃꯤꯠ ꯆꯞ ꯌꯨꯡꯕꯁꯤꯗ ꯆꯥꯛꯁꯪꯗ ꯀꯣꯛ ꯆꯥꯜꯂꯤꯕꯁꯤꯕꯣ ꯍꯥꯏꯗꯨꯅ ꯕꯣꯒꯦꯜꯗꯣ ꯍꯤꯡꯈꯣꯜ ꯊꯕꯛ ꯁꯨꯔꯝꯕꯗꯒꯤ ꯆꯥꯛꯁꯪ ꯂꯣꯝꯗ ꯄꯔꯞ ꯂꯥꯛꯂꯤ ꯃꯇꯝ ꯑꯗꯨꯗ ꯆꯅꯨꯗꯣ ꯀꯩꯅꯣꯝꯃ ꯌꯥꯜꯂꯒ ꯂꯩꯔꯤꯕꯗꯨ ꯇꯨꯡꯂꯣꯝꯗꯒꯤ ꯎꯏ ꯃꯗꯨ ꯎꯔꯨꯕꯗ ꯕꯣꯒꯦꯜ ꯆꯪꯁꯤꯜꯂꯛꯂꯒ ꯌꯦꯡꯂꯨꯕꯗꯗꯤ ꯆꯅꯨꯗꯣ ꯌꯥꯝꯅ ꯃꯨꯁꯤꯟ ꯃꯨꯕ ꯃꯩꯇꯥꯟꯒꯨꯝꯅ ꯇꯧꯕ ꯄꯣꯠꯁꯛ ꯑꯃ ꯁꯤꯡꯀꯨꯞ ꯁꯥꯅ ꯌꯥꯡꯈꯥꯏꯔꯒ ꯂꯩꯔꯝꯂꯤꯕꯗꯣ ꯕꯣꯒꯦꯜꯅ ꯎꯕꯗ ꯕꯣꯒꯦꯜꯅ ꯍꯥꯏ ꯀꯩꯗꯧꯔꯦ ꯀꯔꯤꯅꯣꯅꯦ ꯅꯪꯅ ꯌꯥꯡꯈꯥꯏꯔꯤꯕꯗꯨꯕꯣ ꯃꯩꯇꯥꯟ ꯅꯠꯇ꯭ꯔꯅꯦ ꯃꯇꯝ ꯑꯗꯨꯗ ꯆꯅꯨꯅ ꯍꯣꯏ ꯃꯩꯇꯥꯟꯅꯤ ꯀꯩꯅꯣꯝꯃ ꯇꯧꯒꯦꯅ ꯁꯦꯝꯃꯝꯃꯤꯕꯅꯤ ꯀꯩꯗꯧꯗꯣꯔꯤꯕ ꯅꯠꯇꯦ ꯁꯤ ꯂꯧꯈꯨꯠꯇꯨ ꯂꯣꯏꯅꯃꯛ ꯑꯃꯣꯠꯄ ꯇꯩꯔꯁꯤ ꯑꯗꯨꯝꯅ ꯍꯥꯏꯔꯛꯄꯗ ꯆꯅꯨꯅ ꯀꯔꯤꯅꯣ ꯃꯤꯁꯨ ꯂꯥꯏ ꯄꯪꯁꯥꯟ ꯃꯁꯥꯟꯅꯩ ꯑꯩꯁꯨ ꯑꯃ ꯁꯥꯟꯅꯒꯦ ꯇꯧꯕꯅꯤ ꯅꯪꯗꯤ ꯀꯔꯤ ꯂꯥꯏ ꯁꯥꯟꯅꯒꯗꯣꯔꯤꯕ ꯅꯠꯇꯦ ꯑꯗꯨꯒ ꯂꯥꯏ ꯁꯥꯟꯅꯔꯤꯕꯁꯤꯅ ꯀꯅꯥꯅꯣ ꯍꯥꯏꯕꯅꯤ ꯃꯇꯝ ꯑꯗꯨꯗ ꯆꯅꯨꯅ ꯕꯣꯒꯦꯜꯗ ꯑꯣꯟꯁꯤꯜꯂꯛꯂꯒ ꯉꯔꯥꯡ ꯅꯍꯥꯛꯅ ꯇꯧꯔꯤꯗꯨꯕꯨ ꯀꯔꯤꯅꯣ ꯋꯥꯍꯪ ꯑꯗꯨꯗ ꯕꯣꯒꯦꯜꯗꯣ ꯁ꯭ꯋꯥꯏ ꯂꯥꯎꯏ ꯈꯪꯁꯤꯟꯅꯗꯕ ꯁꯥꯔꯒ ꯑꯩꯕꯨ ꯉꯔꯥꯡ ꯀꯩꯗꯧꯒꯦꯅꯦ ꯅꯪ ꯀꯩꯗꯧꯔꯕ ꯑꯩꯅ ꯉꯔꯥꯡ ꯀꯩꯗꯧꯔꯕ ꯉꯔꯥꯡ ꯑꯩ ꯉꯥ ꯊꯣꯡꯕ ꯃꯌꯥꯝ ꯆꯥꯁꯤꯜꯂꯒ ꯇꯨꯝꯃꯤ ꯅꯣꯡꯉꯥꯜꯂꯒꯁꯨ ꯑꯗꯨꯒꯤ ꯏꯟꯖꯥꯡꯗꯣ ꯑꯃꯨꯛ ꯆꯥꯏ ꯀꯩꯗꯧꯔꯕ ꯁꯦ ꯑꯗꯨꯝꯅ ꯕꯣꯒꯦꯜꯅ ꯅꯣꯀꯦꯝ ꯍꯥꯏꯒꯦꯝꯅꯗꯨꯅ ꯍꯥꯏꯔꯛꯄꯗꯨꯗ ꯆꯅꯨꯗꯣ ꯕꯣꯒꯦꯜꯗ ꯃꯨꯟꯅ ꯌꯦꯡꯉꯤ ꯑꯗꯨꯒ ꯄꯨꯈ꯭ꯔꯤ ꯃꯄꯥꯟ ꯑꯗꯨꯗ ꯀꯩꯗꯧꯔꯤꯕꯅꯣ ꯑꯗꯨꯒ ꯅꯈꯨꯠꯇ ꯀꯩꯅꯣ ꯃꯌꯥꯝ ꯄꯥꯏꯔꯒ ꯖꯒꯣꯏ ꯁꯥꯕ꯭ꯔꯥ ꯀꯩꯅꯣꯝ ꯇꯧꯔꯤꯗꯨꯅ ꯀꯔꯤꯅꯣꯕ ꯕꯣꯒꯦꯜ ꯆꯦꯟꯕ ꯌꯥꯔꯔꯣꯏ ꯈꯜꯂꯗꯨꯅ ꯁꯣꯔ ꯁꯥꯡꯅ ꯍꯣꯟꯗꯣꯛꯂꯒ ꯆꯅꯨꯅ ꯇꯧꯔꯤꯕ ꯊꯕꯛ ꯑꯗꯨ ꯍꯥꯟꯅ ꯀꯔꯤꯅꯣ ꯍꯥꯏꯔꯛꯎ ꯍꯥꯏꯗꯨꯅ ꯍꯪꯉꯤ ꯃꯇꯝ ꯑꯗꯨꯗ ꯆꯅꯨꯅ ꯑꯩꯁꯨ ꯂꯥꯏ ꯁꯥꯟꯅꯒꯦ ꯇꯧꯔꯝꯂꯤꯕꯅꯤ ꯎꯔꯕ꯭ꯔꯥꯁꯦ ꯃꯁꯤꯒꯤ ꯂꯥꯏꯙꯤꯁꯦ ꯑꯗꯨꯝꯅ ꯍꯥꯏꯔꯛꯄꯗ ꯕꯣꯒꯦꯜ ꯁ꯭ꯋꯥꯏ ꯂꯥꯎꯏ ꯀꯗꯥꯏꯗꯅꯣ ꯑꯗꯨꯗꯤ ꯑꯗꯨꯛ ꯆꯦꯛꯁꯤꯟꯅ ꯊꯝꯃꯤꯕ ꯄꯣꯠꯇꯨꯕꯨ ꯀꯩꯗꯧꯕꯒꯤ ꯂꯧꯊꯣꯛꯂꯛꯂꯤꯕꯅꯣꯕ ꯅꯪꯕꯣ ꯃꯇꯝ ꯑꯗꯨꯗ ꯆꯅꯨꯅ ꯁꯤꯒꯤ ꯂꯥꯏꯙꯤꯁꯦ ꯁꯤꯒꯤ ꯃꯅꯪꯒꯟꯗ ꯅꯪꯅ ꯌꯥꯏꯐꯕꯤꯅ ꯊꯥꯔꯝꯂꯤꯕꯗꯣ ꯀꯔꯤꯒꯤꯅꯣꯕ ꯅꯪ ꯌꯥꯏꯐꯕꯤꯁꯤ ꯐꯥꯔꯒ ꯅꯪ ꯀꯩꯗꯧꯒꯦ ꯍꯥꯏꯅꯣꯕ ꯅꯪ ꯅꯪ ꯌꯥꯏꯐꯕꯤꯁꯤ ꯅꯪ ꯅꯇꯨ ꯑꯣꯏꯒꯦ ꯍꯥꯏꯔꯤꯕ꯭ꯔꯕ ꯃꯇꯝ ꯑꯗꯨꯗ ꯕꯣꯒꯦꯜꯅ ꯈꯪꯂꯦ ꯆꯅꯨꯅ ꯈꯜꯂꯨꯔꯤꯕ ꯑꯗꯨꯒ ꯃꯥꯅ ꯈꯜꯂꯤꯕꯁꯤꯒ ꯑꯣꯟꯅꯔꯦ ꯍꯥꯏꯕꯁꯤ ꯆꯅꯨꯅ ꯈꯜꯂꯨꯔꯤꯕꯅ ꯌꯥꯏꯐꯕꯤꯗꯣ ꯃꯍꯥꯛꯅ ꯂꯩꯋꯥ ꯇꯤꯜꯋꯥ ꯇꯧꯔꯒ ꯀꯧꯔꯕ ꯃꯇꯨꯡꯗ ꯃꯍꯥꯛꯀꯤ ꯑꯔꯣꯟꯕ ꯅꯨꯄꯤ ꯑꯃ ꯑꯣꯏꯅ ꯊꯝꯒꯦ ꯍꯥꯏꯗꯨꯅ ꯈꯟꯕꯒꯤ ꯀꯧꯔꯤꯕꯅꯤ ꯍꯥꯏꯗꯨꯅ ꯈꯜꯂꯨꯔꯦ ꯃꯗꯨ ꯄꯨꯝꯅꯃꯛ ꯈꯪꯂꯛꯂꯕꯗ ꯕꯣꯒꯦꯜꯅ ꯆꯝꯊꯣꯛꯇꯕꯗꯤ ꯌꯥꯔꯔꯣꯏ ꯈꯜꯂꯗꯨꯅ ꯍꯥꯏꯔꯛꯏ ꯆꯅꯨ ꯑꯩ ꯋꯥ ꯍꯥꯏꯒꯦ ꯃꯨꯟꯅ ꯇꯥꯎ ꯑꯩꯈꯣꯏꯒꯤ ꯏꯆꯥ ꯌꯥꯎꯖꯗ꯭ꯔꯤꯕꯁꯤ ꯃꯁꯤ
ताइबंग से मपुना पीदब नत्ती वफम अदु ताबदा चनुदी इंगंगई करिनो हारिबसिबो हाइदुना बोगेल दे जिंगनगा लई चनुना असेंबने आइना हारिबसि अइखोइगी इसा सोदरमकी फंगजगदबनी अदुबु अइखोइगी इबु ngasiga yanadaba मियोइ खर लई मियोइ सिंग अदुदी मीनाक्षी तिलोत्तमा अमदी याइफबी मखोइ सिंग असिनी मखोइ सिंग असिना अइखोइगी इमुंग असिदा फत्तबा थबक कया अमा तौसमबदा नतना अइखोइना फंगजगदबा इचा फावबा नखोइना मांगहनख्रबनी हा अदुदी करि मरमगिनो मरम हाइबबु नखोइ मयाम अमा नखोइ मरुप यौमिनैदना मतम अदुदा मखोइना नंबु यामा येंगथीबदा नतना मखोइना फंगदबा पोट अदुबु नहांना ताकथोकपदगी फंखिदबा अमा लैखिबनी मखोइ अहुमना मितोप सारगा यामलबा सेफमसिंग लौथरबा मतुंगदा नखोइ मयामदा मिनम लंबगी थबकता नहांना अचौबसिंग अदुदा हाइदोखिबा अमा लैबनी करिगुंबदा मखोइना लोल अमा लौरबा मतुंगदा लोलदो मफम चाना सिजिन्नदबदगी नत्रगसु पैसा अदो सिंगतपा यादनबा हाइदुना नंगना अमदी नखोइ मयामना लौकदबा लोनगे सेफम अदुबु मखोइ अहुमना मरुप अदुगी मोहोरिसिंग अमदी केसरसिंग ओइसिंदुना लोइनम लौथोकलगा लोलदो सिंगमंग ngамद्रे हाइदुना थाखिबा अदुदा नखोइदगी पैसा मांगख्रगा अमदी मतम संगना चेनमिनरगा मखोइ लोइनमंगना फंगे हाइबदुदी यानिंद्रदुना नखोइ खरना मानरगा कंप्लेन तौरुइदना मतम अदुदा मखोइना खलिबना नंगना लुचिंगगा तौरिफनि हाइदना नंगोंदा तमना साउखी मदुगी मतुंगदा मखोइ अहुमदो मखोइना फंगजगदबा पैसा सिंगदो सिंगपदा नतना मखोइना नमथाक तोरमबगिदमक फाइलसु यामना थीखिबनी अदुदगी साउदुना नंगोंदा ताइनरकपा सोइदना वइगदौरिबनी वफम मसिमक अचुंबा वइरमखि अना थीगतलुबदा मदुगी मतुंगदगिदि अइखोइगी इमुंगदा मखोइना येंगथीबा लाइटिन थाजनबदा नतना अइखोइगी इचा फावबा मंगनबा हौरखिबनी मरम अदुननी अइना मखोइगी पुंसिबु मंगन ताकन्नबा होनरिबा याइफबिदो हौजिक मसा वाइ संद्रबनी अदुना महाक्सु नंगनो वाखिबदुदगी सरुक चामा हेकन वारनबा अइना तौरिबा थबकनिने वफम मदु ताबदा चनुना करिनो हारिबदुबो मीना फत्तबा तौरए हाइदना अइखोइना फत्रलमन खुंगदबरती मिरोन मिनुपी अमना वाबसे कयागी मतिक वाबगी हाइबदो नखोइदी खंगरोय ओय मदु अखोइना खंबगी मथौ तादी मदो याइफबी नुपीनी महाग मसामंगना खंगदुना खंगना नंगोदा तौरखिबनी अइखोइदी नुपाना तौरपु ओरमलबदी नंगना हारिबदो अइना ngakpiranggodabani नदबो याइफबी तिलोत्तमा अमदी मीनाक्षी मखोइना तौखिबा थबोदुदी मखोइ नुपीनी नुपी अमगी अवाबा नुपी मखोइना खंगदबनिना खंगदबदुदी मसादा थोलगा खंगदबनी मतम अदुदा चनुना फारेसे याइफबिदो ngarang yamna wakhra male sining chite hingo wedar mi punamak ku chaluraga ku thugai re hedar mi punamak ne hongte wawa la launarabani yaifabida dine karimada tawrano yaifabida karimada tawrano haiba aduri mukhoigi imungna macha masu poktana nungaina leiraga aikoina isa yalgodaduna kaptuna punsi lenbasira wafam aduda sanu karisu haikidre kari tauge khalibano haiduna hangi matam maduda bogelana topam thokpa khari तौरगे खली थवाई मक्ति मांगलरोय अदबु मचा काइनबकी मैसाक असिदि मखोइसु फंगबम थोइना आदमना हाइरकपदा चनु करिसु हाइकिद्रि महान पारिबा लाइफदेबियदो बोगेलदा पिरई बोगेलना तम लौसलगा फत्तव वखल खनगनो अइनि हिंगलिबसे नंगिदमकनि नंगना अइगिदि पुनमकनि असमना हरमलगा लाइफदेबियदो पारगा महाकी कातमना चतखि चनु मान खलुरिबदो ओनरंबा सिदा फुंबंगना लेहौरी मतमदि असम हौख्रि नुमिदांगी मतम ओइरकले संध्या चंगलप मतम अरुदगिनी चनुदो लाइटिन खुरमलब मतुंगदा चखुम अदुमक चंख्रि बोगेल ngasidi mapalipalga mata thokti chanugi manakta tuminna phamlaga chanuna semliba insangsing adu yinglaga leiri matam aduda bogelna tapna wa hairi nangbu nasa nuai tabrane ngahan makhaidi ya malangmani tumini chikchinga leibisi nuai tine ofam aduda chanuna karibu hayo haribno bogel tapna khumi khangdrene aikhoi su sumane sum leibadi yararoi aduna
ꯀꯔꯤꯅꯣ ꯊꯕꯛ ꯑꯃꯇꯪꯗꯤ ꯇꯧꯅꯕ ꯇꯧꯁꯤ ꯑꯩꯗꯣ ꯑꯋꯥꯡꯒꯤ ꯈꯨꯔꯥꯅꯣꯗ ꯑꯣꯏꯅ ꯑꯃꯨꯛꯇꯪ ꯎꯅꯁꯦꯅ ꯍꯥꯏꯕꯅꯤ ꯃꯥꯒꯤ ꯗꯨꯀꯥꯟ ꯐꯝꯕꯗꯨ ꯈꯔ ꯌꯥꯎꯕꯤꯅꯅꯕ ꯍꯥꯏꯔꯛꯀꯗꯕ ꯃꯥꯜꯂꯤ ꯃꯃꯥꯡꯗꯁꯨ ꯑꯩꯉꯣꯟꯗ ꯍꯥꯏꯔꯛꯈꯕ ꯂꯩꯔꯕꯅꯤ ꯑꯗꯨꯗ ꯑꯩꯅ ꯌꯨꯝ ꯄꯥꯟꯕꯁꯨ ꯀꯨꯏꯗ꯭ꯔꯤ ꯑꯗꯨꯒ ꯅꯪ ꯅꯇꯣꯝꯇ ꯍꯨꯟꯗꯣꯛꯑꯝꯕꯁꯨ ꯅꯨꯡꯉꯥꯏꯇꯦꯗꯅ ꯍꯥꯏꯕꯗꯨꯗ ꯃꯥꯅ ꯑꯗꯨꯛ ꯃꯈꯥ ꯇꯥꯔꯛꯈꯤꯗ꯭ꯔꯕꯅꯤ ꯑꯗꯨꯕꯨ ꯑꯩꯕꯨ ꯀꯝꯗꯧꯁꯤꯒꯦ ꯃꯥꯒꯤꯗꯣ ꯈꯔ ꯌꯥꯎꯔꯕꯗꯤ ꯊꯥ ꯑꯃꯒꯤ ꯂꯨꯄꯥ 4-5 ꯑꯃꯗꯤ ꯑꯗꯨꯝ ꯐꯪꯒꯗ꯭ꯔꯥꯅ ꯈꯜꯂꯤꯕ ꯆꯅꯨꯗꯣ ꯉꯥꯏꯍꯥꯛꯇꯪ ꯋꯥꯈꯜ ꯈꯜꯂꯤ ꯑꯗꯨꯒ ꯍꯣꯏ ꯀꯣ ꯍꯦꯛ ꯆꯠꯊꯣꯛꯎꯔꯣ ꯀꯩꯗꯧꯔꯨꯅꯤꯒꯤ ꯑꯥꯗ ꯑꯍꯤꯡ ꯂꯦꯛꯀꯗꯕꯁꯨ ꯅꯠꯇꯦ ꯁꯤꯗꯅ ꯑꯍꯤꯡ ꯂꯦꯛꯀꯗꯕ ꯅꯠꯇ꯭ꯔꯣ ꯍꯣꯏ ꯑꯗꯨꯕꯨꯗꯤ ꯆꯨꯝꯕ ꯁꯤꯗꯩꯁꯤꯗ ꯅꯨꯃꯤꯗꯥꯡꯗꯨꯗꯤ ꯍꯜꯂꯛꯀꯅꯤ ꯑꯌꯨꯛ ꯉꯟꯇꯥꯗꯒꯤꯅ ꯅꯨꯃꯤꯗꯥꯡ ꯐꯥꯎꯕꯗꯤ ꯗꯨꯀꯥꯟꯗ ꯂꯩꯇꯕ ꯌꯥꯔꯔꯣꯏ ꯑꯗꯩꯗꯨꯗꯅꯦ ꯅꯪꯁꯤ ꯍꯨꯟꯗꯣꯛꯑꯝꯕꯗꯨ ꯍꯦꯛ ꯅꯨꯡꯉꯥꯏꯇꯕ ꯑꯩꯁꯨ ꯑꯥꯗ ꯀꯔꯤꯅꯣ ꯅꯨꯄꯤꯅ ꯇꯧꯕ ꯌꯥꯕ ꯌꯥꯎꯔꯗꯤ ꯏꯕꯥꯅꯤ ꯄꯨꯟꯅ ꯇꯧꯁꯤ ꯍꯥꯏꯕꯗꯨꯁꯨ ꯑꯩ ꯈꯨꯔꯥꯅꯣꯗꯣꯏꯗ ꯍꯥꯏꯅꯒꯦ ꯑꯗꯨꯝꯅ ꯉꯁꯥꯏ ꯃꯈꯩ ꯆꯤꯛꯂꯝꯕꯗꯣ ꯋꯥꯔꯤ ꯑꯃ ꯕꯣꯒꯦꯜꯅ ꯍꯧꯗꯣꯔꯛꯄꯗꯨꯗ ꯑꯗꯨꯒꯤ ꯃꯇꯥꯡꯗ ꯑꯣꯏꯅ ꯉꯔꯪ ꯋꯥꯔꯤ ꯑꯗꯨꯝ ꯁꯥꯟꯅꯈ꯭ꯔꯤ ꯁꯣꯝꯗ ꯅꯥꯀꯜ ꯑꯃꯗꯅ ꯌꯥꯏꯐꯕꯤꯗꯣ ꯉꯔꯥꯡꯒꯤ ꯃꯇꯧꯒꯨꯝꯅ ꯑꯃꯨꯛ ꯇꯧꯔꯛꯀꯗꯧꯔꯤꯕ ꯖꯥꯠꯂꯥ ꯍꯥꯏꯗꯨꯅ ꯃꯊ꯭ꯋꯥꯏ ꯌꯥꯝꯅ ꯋꯥꯖꯔꯤ ꯃꯇꯝ ꯑꯗꯨꯗ ꯌꯥꯏꯐꯕꯤꯒꯤ ꯃꯄꯨꯔꯣꯏꯕꯅ ꯉꯔꯥꯡꯒꯤꯗꯨꯕꯨ ꯌꯥꯝꯅ ꯋꯥꯕ꯭ꯔꯥ ꯍꯥꯏꯗꯨꯅ ꯍꯪꯂꯛꯄꯗ ꯌꯥꯏꯐꯕꯤꯅ ꯀꯔꯤ ꯋꯥꯍꯪꯅꯣ ꯑꯗꯨꯕꯣ ꯑꯩꯅ ꯇꯧꯈ꯭ꯔꯤꯕꯗꯨꯕꯨ ꯐꯥꯒꯤꯔꯣ ꯁꯤꯒꯦ ꯇꯧꯕꯖꯥꯠꯅꯤ ꯏꯁꯥ ꯏꯊꯟꯗꯅꯦ ꯁꯦ ꯍꯨꯔ ꯀꯩꯅꯣꯝꯃ ꯊꯛꯑꯒꯅꯦ ꯁꯤꯅꯤꯡꯕꯗ ꯌꯧꯕꯖꯥꯠꯅꯤ ꯃꯗꯨꯕꯨ ꯀꯔꯤꯒꯤ ꯑꯣꯏꯔꯕꯖꯥꯠꯅꯣ ꯅꯠꯇꯦ ꯇꯣꯛꯇꯅꯁꯨ ꯀꯔꯤꯃꯠꯇ ꯂꯩꯇꯦ ꯍꯥꯏꯔꯤ ꯌꯥꯏꯐꯕꯤꯅ ꯃꯥꯏꯕꯔ ꯀꯩꯅꯣꯝꯃ ꯌꯦꯡꯊꯣꯛꯁꯤ ꯍꯥꯏꯁꯨꯅꯦ ꯅꯪꯅ ꯍꯦꯛ ꯌꯥꯗꯦ ꯃꯥꯏꯕꯗꯨ ꯌꯦꯡꯉꯒ ꯃꯥꯏꯕꯗꯨꯅ ꯅꯪ ꯈꯤꯇꯞ ꯄꯥꯏꯕꯗꯨꯔꯕ ꯅꯪ ꯌꯥꯝ ꯄꯥꯝꯃꯤꯁꯤ ꯄꯥꯏꯍꯜꯂꯣꯅꯦ ꯃꯥꯏꯕꯗꯨ ꯀꯧꯔꯨꯔꯣ ꯆꯠꯂꯣ ꯑꯁ ꯅꯣꯏ ꯅꯨꯄꯥꯁꯤꯡꯁꯤꯗꯤꯕ ꯈꯝꯕꯜꯂꯤꯅꯤꯅ ꯃꯇꯥꯡ ꯌꯥꯝ ꯆꯥꯗꯦ ꯑꯗꯨꯝꯅ ꯌꯥꯏꯐꯕꯤ ꯑꯃꯗꯤ ꯃꯄꯨꯔꯣꯏꯕꯗꯣ ꯉꯔꯪ ꯉꯪꯅꯩ ꯃꯁꯤꯒꯤ ꯃꯇꯨꯡ ꯃꯇꯝꯗꯤ ꯑꯁꯨꯝ ꯊꯦꯡꯖꯤꯜꯂꯛꯄꯅ ꯃꯈꯣꯏ ꯂꯣꯏꯅꯃꯛ ꯇꯨꯝꯅꯈ꯭ꯔꯤ ꯌꯥꯏꯐꯕꯤꯗꯣ ꯇꯨꯝꯊꯕ ꯏꯌꯥ ꯌꯥꯗꯕꯒꯨꯝ ꯇꯧꯏ ꯉꯁꯤꯁꯦ ꯅꯥꯀꯜ ꯑꯃꯗꯅ ꯕꯣꯒꯦꯜꯁꯨ ꯊꯦꯡꯖꯤꯜꯂꯛꯂꯕ ꯑꯗꯨꯗꯗꯤ ꯃꯥꯅ ꯇꯧꯒꯗꯕ ꯊꯕꯛꯁꯤꯡꯗꯣ ꯑꯃꯨꯛ ꯁꯦꯝꯕ ꯁꯥꯕ ꯍꯧꯔꯛꯂꯦ ꯑꯗꯨꯕꯨ ꯆꯅꯨꯗꯤ ꯅꯨꯡꯉꯥꯏꯅ ꯑꯗꯨꯃꯛ ꯇꯨꯝꯈ꯭ꯔꯕꯅꯤ ꯆꯅꯨꯗꯣ ꯇꯨꯝꯂꯤꯕ꯭ꯔꯥ ꯇꯨꯝꯗ꯭ꯔꯤꯕ꯭ꯔꯥ ꯍꯥꯏꯕꯗꯣ ꯕꯣꯒꯦꯜ ꯀꯔꯤꯃꯠꯇ ꯈꯪꯗꯦ ꯆꯅꯨꯗꯣ ꯇꯞꯅ ꯊꯅꯝꯕ ꯃꯇꯨꯡꯗ ꯃꯍꯥꯛ ꯄꯨꯈ꯭ꯔꯤ ꯑꯗꯨꯒꯤ ꯃꯅꯥꯛ ꯇꯝꯅ ꯑꯗꯨꯃꯛ ꯂꯥꯛꯂꯤ ꯉꯁꯤꯗꯤ ꯆꯅꯨꯅ ꯉꯁꯥꯏ ꯄꯥꯏꯔꯝꯕ ꯌꯥꯏꯐꯕꯤꯒꯤ ꯃꯃꯤꯡ ꯊꯥꯕ ꯂꯥꯏ ꯐꯗꯤꯕꯤ ꯑꯗꯨꯁꯨ ꯄꯥꯏꯗꯨꯅ ꯂꯥꯛꯂꯤꯕꯅꯤ ꯑꯁꯨꯝꯅ ꯂꯥꯛꯂꯕ ꯃꯇꯨꯡꯗ ꯄꯨꯈ꯭ꯔꯤ ꯑꯗꯨꯒꯤ ꯃꯄꯥꯟꯗ ꯐꯝꯊꯔꯤ ꯃꯔꯨꯝ ꯑꯣꯏꯕ ꯑꯗꯨꯒ ꯂꯩꯋꯥ ꯇꯤꯟꯋꯥ ꯈꯔ ꯁꯣꯟꯗꯨꯅ ꯂꯥꯏ ꯐꯗꯤꯕꯤ ꯑꯗꯨꯕꯨ ꯍꯧꯗꯣꯛꯂꯤ ꯑꯁꯨꯝꯅ ꯂꯥꯏ ꯐꯗꯤꯕꯤ ꯑꯗꯨꯕꯨ ꯍꯧꯗꯣꯛꯄꯗꯒꯤꯗꯤ ꯌꯥꯏꯐꯕꯤꯒꯤ ꯃꯁꯥꯗ ꯀꯔꯤꯅꯣꯃ ꯇꯧꯕ ꯍꯧꯔꯛꯂꯤ ꯌꯥꯏꯐꯕꯤ ꯈꯪꯂꯤ ꯀꯩꯅꯣꯃ ꯇꯧꯔꯛꯀꯗꯧꯔꯦ ꯍꯥꯏꯕꯁꯤ ꯃꯇꯝ ꯑꯗꯨꯗ ꯌꯥꯏꯐꯕꯤꯅ ꯇꯥꯔꯤꯕ꯭ꯔꯣ ꯃꯤ ꯅꯪꯕꯣ ꯃꯥꯒꯤ ꯃꯄꯨꯔꯣꯏꯕꯗꯨꯁꯨ ꯈꯪꯍꯥꯏ ꯈꯪꯖꯤꯟ ꯀꯩꯗꯧꯔꯦ ꯑꯃꯨꯛ ꯍꯧꯔꯛꯂꯕ꯭ꯔꯣ ꯑꯗꯨꯝꯅ ꯍꯥꯏꯔꯛꯄꯗ ꯌꯥꯏꯐꯕꯤꯅ ꯍꯣꯏ ꯍꯧꯔꯛꯂꯦ ꯃꯥꯏꯕꯗꯣ ꯑꯝꯇ ꯀꯧꯆꯣꯃꯤ ꯅꯪꯕꯣ ꯑꯗꯨꯝꯅ ꯍꯥꯏꯔꯛꯄꯗ ꯌꯥꯏꯐꯕꯤꯒꯤ ꯃꯄꯨꯔꯣꯏꯕꯅ ꯃꯥꯏꯕꯗ ꯍꯥꯏꯌꯦ ꯇꯨꯒ ꯆꯠꯁꯤ ꯑꯗꯨꯝꯅ ꯍꯥꯏꯔꯛꯄꯗ ꯌꯥꯏꯐꯕꯤꯗꯣ ꯅꯪꯒ ꯗꯣꯛꯇꯔꯗ ꯁꯨꯝ ꯍꯥꯏꯔꯤꯕꯁꯤꯕꯨ ꯀꯔꯤꯅꯣ ꯗꯥꯛꯇꯔꯗꯤ ꯃꯤ ꯅꯠꯇ꯭ꯔꯕ꯭ꯔꯣ ꯃꯥꯏꯕ ꯈꯛꯇꯅ ꯃꯤꯔꯕ ꯃꯇꯝ ꯑꯗꯨꯗ ꯌꯥꯏꯐꯕꯤ ꯑꯃꯗꯤ ꯃꯄꯨꯔꯣꯏꯕꯅ ꯉꯔꯪ ꯉꯪꯅꯔꯤꯕꯗꯣ ꯊꯪꯅꯕꯗ ꯂꯩꯔꯤꯕ ꯀꯥꯁꯤꯡꯗ ꯇꯨꯝꯂꯤꯕ ꯃꯈꯣꯏꯒꯤ ꯑꯍꯜ ꯂꯃꯟꯁꯤꯡꯁꯨ ꯇꯥꯔꯗꯨꯅ ꯀꯩꯗꯧꯔꯦ ꯉꯔꯥꯡꯒꯤꯗꯣ ꯑꯃꯨꯛ ꯍꯧꯔꯛꯂꯕ꯭ꯔꯣ ꯍꯥꯏꯗꯨꯅ ꯍꯪꯉꯤ ꯌꯥꯏꯐꯕꯤꯅ ꯈꯪꯗꯦ ꯄꯥꯕꯨꯡ ꯍꯦꯛ ꯍꯥꯏꯔꯨꯕꯒ ꯌꯥꯏꯐꯕꯤꯗꯣ ꯆꯞ ꯂꯦꯞꯈ꯭ꯔꯤ ꯑꯗꯨꯒ ꯃꯁꯥ ꯄꯨꯝꯅꯃꯛ ꯊꯛ ꯅꯤꯛꯇꯨꯅ ꯀꯅꯥꯒꯨꯝꯕ ꯑꯃꯅ ꯁꯣꯔ ꯃꯦꯟꯁꯤꯟꯕꯒꯨꯝ ꯐꯔꯪ ꯆꯣꯡꯗꯨꯅ ꯂꯩꯈ꯭ꯔꯤ ꯃꯇꯝ ꯑꯗꯨꯗ ꯌꯥꯏꯐꯕꯤꯒꯤ ꯃꯄꯨꯔꯣꯏꯕꯅ ꯌꯥꯏꯐꯕꯤꯕꯨ ꯀꯟꯅ ꯀꯧꯔꯤ ꯅꯥꯀꯜ ꯑꯃꯗꯅ ꯕꯣꯒꯦꯜꯅ ꯌꯥꯏꯐꯕꯤꯒꯤ ꯃꯃꯤꯡ ꯊꯥꯔꯤꯕ ꯂꯥꯏ ꯐꯗꯤꯕꯤ ꯑꯗꯨꯕꯨ ꯄꯨꯈ꯭ꯔꯤ ꯑꯗꯨꯗ ꯅꯝꯁꯤꯜꯂꯤꯕꯅꯤ ꯃꯇꯝ ꯑꯗꯨꯗ ꯌꯥꯏꯐꯕꯤꯗꯣ ꯁꯣꯔ ꯐꯨꯟꯗꯨꯅ ꯏꯁꯤꯡ ꯃꯅꯨꯡꯗ ꯂꯩꯕꯒꯨꯝ ꯃꯈꯣꯡ ꯃꯈꯨꯠ ꯐꯔꯪ ꯀꯥꯎꯗꯨꯅ ꯃꯍꯥꯛꯀꯤ ꯃꯄꯨꯔꯣꯏꯕꯕꯨ ꯀꯟꯅ ꯆꯤꯡꯁꯤꯟꯗꯨꯅ ꯃꯍꯥꯛꯄꯨ ꯀꯜꯂꯨ ꯍꯥꯏꯕꯒꯤ ꯃꯑꯣꯡ ꯇꯧꯔꯤ ꯑꯗꯨꯝꯅ ꯀꯣꯏꯂꯥꯎ ꯂꯥꯎꯅꯔꯛꯄ ꯑꯗꯨꯗ ꯑꯁꯣꯝꯒꯤ ꯋꯥꯡꯃꯗ ꯂꯩꯔꯤꯕ ꯑꯍꯜ ꯂꯃꯟꯁꯤꯡ ꯃꯍꯥꯛꯀꯤ ꯍꯥꯏꯕꯗꯤ ꯌꯥꯏꯐꯕꯤꯒꯤ ꯃꯀꯨꯕꯣꯛ ꯃꯅꯦꯝꯄꯣꯛ ꯑꯃꯗꯤ ꯌꯥꯏꯐꯕꯤꯒꯤ ꯅꯨꯄꯥꯒꯤ ꯃꯥꯒꯤ ꯃꯌꯥꯝꯕꯁꯤꯡ ꯃꯅꯥꯎꯁꯤꯡꯁꯨ ꯄꯥꯈꯠꯅꯗꯨꯅ ꯊꯣꯡ ꯍꯥꯡꯅꯕ ꯍꯥꯏꯔꯛꯂꯤ ꯃꯇꯝ ꯑꯗꯨꯗ ꯌꯥꯏꯐꯕꯤꯒꯤ ꯅꯨꯄꯥꯗꯨꯁꯨ ꯐꯔꯪ ꯀꯨꯝꯊꯔꯛꯇꯨꯅ ꯊꯣꯡ ꯍꯥꯡꯇꯣꯛꯂꯤ ꯑꯗꯨꯒ ꯅꯨꯄꯤ ꯃꯈꯩ ꯆꯦꯟꯁꯤꯜꯂꯛꯇꯨꯅ ꯀꯔꯤ ꯇꯧꯔꯦ ꯍꯥꯏꯗꯨꯅ ꯍꯪꯉꯤ ꯌꯥꯏꯐꯕꯤꯗꯤ ꯐꯔꯪ ꯆꯨꯡꯒꯝꯂꯕ ꯃꯇꯨꯡꯗ ꯋꯥꯟꯊꯒꯦ ꯇꯧꯔꯛꯂꯤ ꯃꯇꯝ ꯑꯗꯨꯗ ꯕꯣꯒꯦꯜꯅ ꯂꯥꯏ ꯐꯗꯤꯕꯤ ꯑꯗꯣ ꯁꯠ ꯏꯁꯤꯡꯗꯒꯤ ꯂꯧꯈꯠꯂꯤ ꯑꯗꯨꯒ ꯂꯩꯀꯪꯗ ꯗꯝ ꯊꯥꯗꯩ ꯃꯇꯝ ꯑꯗꯨꯗ ꯌꯥꯏꯐꯕꯤꯗꯣ
ꯀꯅꯥꯒꯨꯝꯕ ꯑꯃꯅ ꯃꯊꯛꯇꯒꯤ ꯊꯥꯊꯔꯛꯄꯒꯨꯝ ꯆꯩꯅꯥꯈꯣꯜ ꯐꯪꯗꯨꯅ ꯍꯤꯠ ꯂꯥꯎꯅ ꯂꯥꯎꯔꯤ ꯑꯗꯨꯒ ꯁꯣꯔ ꯁꯥꯡꯅ ꯊꯤꯡꯖꯤꯜꯂꯨꯕꯒꯤ ꯐꯥꯖꯤꯜꯂꯨꯕꯒꯤ ꯂꯣꯛ ꯀꯪꯈꯨ ꯈꯨꯗꯨꯅ ꯃꯁꯥ ꯍꯨꯃꯥꯡ ꯅꯞꯄꯤ ꯀꯥꯡꯗꯨꯅ ꯁꯣꯔꯗꯣ ꯃꯄꯤ ꯍꯣꯜꯂꯤ ꯑꯗꯨꯝꯅ ꯇꯧꯕꯗꯨꯗ ꯃꯌꯥꯝꯅ ꯀꯩꯗꯧꯔꯒꯦ ꯅꯪꯕꯨ ꯍꯥꯏꯗꯨꯅ ꯍꯪꯅꯔꯛꯂꯤꯕꯅꯤ ꯃꯇꯝ ꯑꯗꯨꯗ ꯌꯥꯏꯐꯕꯤꯅ ꯈꯪꯗꯦ ꯑꯩ ꯑꯁꯦ ꯑꯁꯨꯝ ꯍꯥꯏꯕꯒ ꯑꯃꯨꯛꯀꯁꯨ ꯁꯣꯔ ꯊꯤꯡꯈ꯭ꯔꯤ ꯑꯗꯨꯒ ꯃꯈꯣꯡ ꯃꯈꯨꯠ ꯐ꯭ꯔꯪ ꯀꯥꯎꯔꯤ ꯃꯇꯝ ꯑꯗꯨꯗ ꯌꯥꯏꯐꯕꯤꯒꯤ ꯃꯄꯨꯔꯣꯏꯕꯅ ꯀꯩꯅꯣ ꯅꯪꯅ ꯇꯧꯔꯤꯕꯁꯤꯕꯣ ꯇꯨꯒꯗ ꯄꯨꯅꯅꯕ ꯇꯧꯁꯤ ꯑꯗꯨꯝꯅ ꯍꯥꯏꯔꯛꯄꯗ ꯌꯥꯏꯐꯕꯤꯒꯤ ꯃꯀꯨꯕꯣꯛ ꯑꯣꯏꯔꯤꯕ ꯑꯍꯜ ꯑꯗꯨꯅ ꯍꯥꯏ ꯀꯔꯤ ꯗꯥꯛꯇꯔꯅꯣ ꯑꯃꯥꯏꯕ ꯑꯃꯨꯛꯇ ꯀꯧꯈꯠ ꯆꯠꯂꯨ ꯑꯗꯨꯝꯅ ꯍꯥꯏꯔꯛꯄꯗ ꯌꯥꯏꯐꯕꯤꯒꯤ मागी नुपा अदुना अमा फंगे माइबा नोइना माइबदा असम चोपिसि करिगिनो हादुन लौरक्ली अदुबु महांग लौरिबदो कनामता तादना याइफबिगी मकुबो अदुना मखोइगी लेकाइगी नुपा मचा अमागा तौदुना आमाइबा थांजुंबबु कौबा चटख्री सोमदना याइफबिदो अमुकसु सोदमपि होनुना अयन वारी इसासि इसिंगुंग लेबगुम तौबि हादुना हाइरकपदा ꯃꯌꯥꯝ ꯄꯨꯝꯅꯃꯛ ꯀꯩꯅꯣ ꯃꯥꯅ ꯇꯧꯔꯤꯕꯁꯤꯕꯨ ꯍꯥꯏꯗꯨꯅ ꯏꯄꯥ ꯄꯥꯈꯠꯅꯔꯤ ꯃꯁꯤꯒꯤ ꯃꯇꯨꯡ ꯌꯥꯏꯐꯕꯤꯗꯣ ꯇꯨꯃꯤꯟꯅ ꯑꯃꯨꯛ ꯂꯩꯈ꯭ꯔꯤ ꯑꯃꯨꯛ ꯍꯧꯔꯛꯂꯕ ꯖꯥꯠꯂꯥ ꯍꯥꯏꯗꯨꯅ ꯈꯟꯅꯔꯤ ꯑꯗꯨꯕꯨ ꯌꯥꯏꯐꯕꯤꯅ ꯑꯩ ꯀꯩꯁꯨ ꯇꯧꯗꯦ ꯋꯥꯃꯟꯈꯤꯕꯒꯤ ꯇꯧꯕꯅꯤ ꯍꯥꯏꯗꯨꯅ ꯀꯞꯂꯛꯂꯤ ꯇꯟꯖꯥ ꯑꯗꯨꯗ ꯃꯍꯥꯛꯀꯤ ꯃꯁꯥꯗꯨꯗ ꯃꯥꯒꯤ ꯃꯈꯣꯡꯗꯒꯤꯅ ꯃꯍꯥꯛꯀꯤ ꯊꯥꯖꯤꯜꯂꯣꯝꯗ ꯀꯔꯤꯒꯨꯝꯕ ꯑꯃ ꯃꯈꯣꯡ ꯈꯨꯔꯥꯏꯗꯒꯤꯅ ꯈꯨꯔꯨꯗꯒꯤ ꯐꯥꯏꯒꯟ ꯀꯔꯤꯒꯨꯝꯕ ꯑꯃ ꯃꯔꯦꯡ ꯆꯠꯈꯠꯂꯛꯄꯒꯨꯝ ꯇꯧꯏ ꯍꯥꯏꯗꯨꯅ याइफबिदो कन्न लाउबा हौरक्लै अदुमा तौरपदा मयामना करिनोने केंतसु करक्तना हादुना मफी हाइदोक्तुनि हिंगी अदुबु करिबदि तौरक्ति अदुबु याइफबिना यौरे आइगी पुग यौरे हाइदुना लाउरमी अदुना लाउरमलगा महाकी मसादो कइनोमा तौरे हाइदुना मसादो थरो ओनबा हौरक्लै महाकी मबुक मनुंग अदुदा करिनो खंगदबा काक्चिंगुंबा करिगुंबा तिन कांग नाचलगुंबा मयामना बिरी सौरगा सिक्तुना लेबगुम आइगी पुग असिदा चिखाइरे आई यामना वारे हाइदुना थरो ओनबा हौरक्लै सोमदना कमदौरी बोगेलना लाइफ अदबी अदुदा खोइही चिनी तपताबा मखै तैसलगा महांगन लैवा मंत्र सोलगा काक्चिंग पुनमक कौरगा लाइफ अदबी अदुदा योमसिल हलिबनी अदुमा तौरपदा सोमदना याइफबिदो मागी मसादा करिगुंबा मसक खंगदबा तिल कांग मयामना चिए हाइदुना मसा मथुमदा फ्रंग पंकनदा कंथोकली तंजादो मकदा मसाई आमाइबा कौबा चतखिबा मियुसिंदो मथंग यौसिनरक्ली मतम अदुदा आमाइबा अदुना याइफबिगी मवोंग मतौ हे उबगा आमाइबा थांजुंबना इस मसिदि उथोनो वानासु खंगमलगनिदा हाइदुना परपरप संसिलई अदुगा हाई करा लई से इसिंग खरित पुरौने खरा थुरुने अदुगने ताइरेन पुंफाई खरा पुरकनब तौ अदुमना मयाम चंगदुना कोइलांग लांगबदगी मिकुप खरगी तुंगदा इसिंग अमदि ताइरेन पुंफाई परपरप पुसिलक्ली अमाइबा थांजुंबना लेवा मंत्र इसिंग अदु पुरुमुरुम सोली अदुगी मतुंगदा ताइरेन पुंफाई अदो लुपसलगा याइफबिगी मसादा क्रिक खिक्तोरई अदुमने हेक खिक्तोखिबगा सोमदा बोगेलगी लाइफ अदबी अदुदा योमसललंबा काक्चिंग मयामदो जरा हंतोखी बोगेलना ओ अखंग हई आमाइबा माइचौमा मनाक्ता लैख्रेदना फै अदुइबा तारगदी नसता पक्लिबा चिनी खोइहिसिंग असि सामथोकपिबा तारेदना अदुमना हायरगा पुखिदु चमुक अमु लुपसल्ली याइफबिदो अमुक सोर थिंगगा फरंग अमु काउरी मतम मदुदा थांजुंबा आमाइबना इहे अमुक लुपसंख्रेदरा सिरी असुमना हायरगा याइफबिगी मागी मकोक अदु पाइदुना लेवा खरा सोलगा थक चिंखली अदुमना माना खांगलु मोन अदुदगी हाइफेतंग ककलौ चिंखपदगिदी याइफबिदो सोर थबेत अमु होलकी सोमदना बोगलना इसिंग लुपसलिने मतम अदुदा लाइफदिबी अदो फ्रंग नांथोखिदुना पुख्रीदुगी मथक्ता चोंखत्तुना तारगा लेरिबनी मदु उबदा बोगलसु स्वाइबथि लाउरिबनी बोगलना फै खंगनिदना नंग असुमना हायरगा बोगेलना परपरप संखदुना लाइफ अदबीदुबु लौसली अदुगा ngasiगidi स्वादा सुम लोइसलगी थेंथरकलबदी मीना खंगरकपुसु याय पुंग असना कया तारबा जानो हायदुना पुंग येंगुबददी पुंग अमा तादुना लेरमली बोगेल मफम मदु थादोक्तुना परपरप मयुमदा हलकली लाइफ अदबी अदो मरई लेथितुना फदी सुंबगुम इसिंग अदो कंगना सुमतुई अदुमना तोरकपदा याइफबिगी मसादो पोरक महाकी मसादो लेखाइबगुम तोरकपदुदा अमाइबा
ꯊꯥꯡꯖꯨꯝꯕꯅ ꯂꯩꯋꯥ ꯃꯟꯇ꯭ꯔ ꯁꯣꯟꯗꯨꯅ ꯇꯔꯦꯠꯅ ꯈꯤꯛꯇꯣꯛꯄꯗꯒꯤ ꯄꯨꯝꯅꯃꯛ ꯐꯍꯜꯂꯤꯕꯅꯤ ꯁꯣꯝꯗꯅ ꯕꯣꯒꯦꯜꯅ ꯂꯥꯏ ꯐꯗꯤꯕꯤꯗꯨ ꯄꯨꯗꯨꯅ ꯃꯌꯨꯝꯗ ꯍꯟꯈ꯭ꯔꯤ ꯊꯣꯡ ꯆꯦꯖꯠ ꯂꯣꯟꯁꯟꯗꯨꯅ ꯀꯔꯤꯁꯨ ꯇꯧꯗꯕ ꯑꯃꯒꯨꯝ ꯇꯨꯃꯤꯟꯅ ꯍꯤꯞꯇꯨꯅ ꯂꯩꯈꯤ ꯌꯥꯏꯐꯕꯤꯁꯨ ꯒ꯭ꯌꯥꯟ ꯇꯥꯔꯤ ꯍꯨꯃꯥꯛ ꯑꯅꯞꯄꯤ ꯀꯥꯡꯂꯕꯅꯤ ꯃꯁꯥ ꯄꯨꯝꯅꯃꯛ ꯆꯣꯛꯊꯃꯟꯈꯤꯕꯅ ꯐꯗ꯭ꯔꯥꯛ ꯐꯗ꯭ꯔꯥꯛ ꯇꯥꯗꯨꯅ ꯂꯩꯔꯤ ꯑꯃꯥꯏꯕ ꯑꯗꯨꯅ ꯌꯥꯏꯐꯕꯤꯒꯤ ꯃꯀꯣꯛ ꯃꯔꯨ ꯄꯥꯏꯕ ꯃꯈꯨꯠ ꯃꯁꯥ ꯄꯥꯏꯕ ꯑꯗꯨꯗ ꯌꯥꯏꯐꯕꯤꯒꯤ ꯃꯄꯨꯔꯣꯏꯕꯗꯤ ꯈꯣꯏꯗꯧ ꯁꯥꯎꯅꯤꯡꯕꯅ ꯂꯣꯏꯔꯕꯅꯤ ꯍꯥꯏꯔꯨꯕꯗꯤ ꯌꯥꯗ ꯇꯨꯃꯤꯟꯅ ꯌꯦꯡꯂꯒ ꯂꯩꯔꯤ ꯃꯇꯝ ꯑꯗꯨꯗ ꯑꯃꯥꯏꯕ ꯑꯗꯨꯅ ꯌꯥꯏꯐꯕꯤꯗ ꯑꯣꯟꯁꯤꯜꯂꯒ ꯏꯕꯦꯝꯃ ꯍꯧꯖꯤꯛꯁꯤ ꯀꯔꯤꯒꯨꯝꯕ ꯑꯃ ꯅꯉꯣꯟꯗ ꯍꯪꯗꯕ ꯌꯥꯗ꯭ꯔꯦ ꯑꯗꯨꯒ ꯅꯪꯒꯤ ꯅꯁꯥ ꯃꯅꯨꯡꯗ ꯅꯨꯡꯁꯤꯠ ꯑꯃꯁꯨ ꯂꯩꯔꯤ ꯃꯁꯤ ꯑꯊꯨꯕ ꯃꯇꯝꯗ ꯇꯥꯟꯊꯣꯛꯍꯧꯗꯕ ꯇꯥꯔꯒꯗꯤ ꯍꯌꯦꯡꯁꯨ ꯑꯁꯤꯒꯨꯝꯅ ꯇꯧꯔꯛꯀꯗꯧꯔꯤ ꯑꯗꯨꯝꯅ ꯍꯥꯏꯔꯛꯄꯗ ꯌꯥꯏꯐꯕꯤꯅ ꯅꯨꯡꯁꯤꯠꯇꯣ ꯀꯔꯤꯅꯣ ꯑꯃꯨꯛꯀ ꯇꯥꯟꯊꯣꯛꯄꯤꯔꯝꯃꯨ ꯍꯥꯏꯔꯛꯄꯗ ꯑꯃꯥꯏꯕ ꯊꯥꯡꯖꯨꯝꯕꯅ ꯅꯨꯡꯁꯤꯠꯇꯨꯕꯨꯗ ꯑꯩꯅ ꯂꯧꯊꯣꯛꯄꯤꯔꯒꯦ ꯑꯗꯨꯒ ꯑꯩ ꯅꯉꯣꯟꯗ ꯋꯥꯍꯪ ꯈꯔ ꯍꯪꯕꯁꯤꯗꯤ ꯆꯨꯝꯅ ꯈꯨꯝꯃꯨꯀꯣ ꯑꯁꯨꯝꯅ ꯍꯥꯏꯔꯒ ꯊꯥꯡꯖꯨꯝꯕꯅ ꯃꯍꯥꯛꯀꯤ ꯃꯈꯨꯠ ꯑꯗꯨꯗ ꯂꯩꯋꯥ ꯈꯔ ꯁꯣꯜꯂꯤ ꯑꯗꯨꯒ ꯌꯥꯏꯐꯕꯤꯒꯤ ꯃꯍꯥꯛꯀꯤ ꯊꯥꯖꯤꯟꯗ ꯇꯞꯅ ꯅꯝꯊꯔꯛꯏ ꯑꯗꯨꯝꯅ ꯇꯧꯔꯛꯄꯗ ꯌꯥꯏꯐꯕꯤꯒꯤ ꯃꯄꯨꯔꯣꯏꯕꯗꯤ ꯁꯥꯎꯅꯤꯡꯃꯟꯈꯤꯗꯅ ꯑꯃꯥꯏꯕ ꯑꯗꯨꯒꯤ ꯃꯅꯥꯛꯇ ꯆꯪꯁꯤꯜꯂꯒ ꯑꯣꯖꯥꯅ ꯇꯧꯕꯤꯔꯤꯕꯁꯤꯕꯨ ꯀꯔꯤꯅꯣ ꯍꯥꯏꯗꯨꯅ ꯍꯪꯗꯣꯔꯤ ꯃꯇꯝ ꯑꯗꯨꯗ ꯊꯥꯡꯖꯨꯝꯕꯅ ꯌꯥꯏꯐꯕꯤꯒꯤ ꯃꯄꯨꯔꯣꯏꯕꯗ ꯐꯠ ꯌꯦꯡꯂꯛꯏ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ